ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯡꯀꯣꯛ ꯂꯩꯕꯤ ꯍꯥꯏꯔꯤꯕ ꯋꯥꯔꯤ ꯑꯁꯤꯒꯤ 9ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯋꯥꯔꯤ ꯃꯈꯥꯁꯤ ꯇꯥꯃꯤꯟꯅꯔꯁꯤ꯫ ꯅꯣꯡꯃ ꯅꯨꯃꯤꯠ ꯑꯃꯅꯤ, ꯅꯨꯃꯤꯠꯁꯨ ꯌꯨꯡꯂꯤ꯫ ꯃꯇꯝ ꯑꯗꯨꯗ ꯀꯕꯣꯛꯂꯩꯒꯤ ꯌꯨꯝꯒꯤ ꯈꯥ ꯊꯪꯕ ꯃꯅꯤꯡ ꯃꯥꯏꯀꯩ ꯑꯣꯟꯕ ꯃꯐꯝ ꯑꯃꯈꯛꯇ ꯇꯥꯡꯖꯤꯜ ꯑꯃ ꯆꯪꯂꯤ꯫ ꯊꯥꯗꯣꯏꯗꯣ ꯃꯅꯤꯡ ꯊꯣꯛꯂꯨꯕꯅꯤ꯫ ꯊꯣꯛꯂꯨꯕꯒꯤ ꯈꯣꯡꯐꯝ ꯑꯗꯨꯅ ꯇꯥꯡꯖ ꯑꯗꯨꯒꯤ ꯃꯃꯩ ꯑꯗꯣ ꯆꯕꯦꯠ ꯅꯦꯠꯂꯨꯔꯦ꯫ ꯅꯦꯠꯁꯤꯜꯂꯛꯄꯗꯨꯗ ꯇꯥꯡꯖ ꯑꯗꯣ ꯐꯤꯗ꯭ꯔꯤꯡ ꯐꯤꯗ꯭ꯔꯤꯡ ꯆꯣꯡꯉꯛꯏ꯫ ꯊꯥꯗꯣꯏ ꯑꯗꯣ ꯃꯃꯤꯠꯅ ꯂꯩꯃꯥꯏꯗ ꯌꯦꯡꯊꯔꯨꯏ꯫ ꯎꯔꯦ ꯇꯥꯡꯖ ꯂꯤꯟꯗꯣ꯫ "ꯑꯦ, ꯇꯥꯡꯖ ꯂꯤꯟꯅꯤꯅ ꯃꯁꯤꯗꯤ꯫ ꯀꯔꯝꯅꯅꯣ ꯃꯅꯤꯡꯁꯤꯗ?" ꯇꯥꯏꯕꯪꯒꯤ ꯍꯧꯅꯁꯥ ꯇꯥꯡꯖ ꯃꯥꯕꯨ ꯎꯕꯗ ꯑꯀꯤꯕ ꯍꯥꯏꯕꯗꯨ ꯄꯣꯛꯅꯔꯤ꯫ ꯊꯥꯗꯣꯏꯁꯨ ꯃꯁꯥꯗ ꯑꯀꯤꯕ ꯄꯣꯛꯂꯤ꯫ ꯃꯃꯥꯕꯨ ꯇꯥꯅꯕ ꯀꯧꯔꯛꯏ꯫ "ꯏꯃꯥ! ꯏꯃꯥ! ꯇꯥꯡꯖ ꯂꯤꯟ ꯆꯪꯂꯤ!" ꯃꯆꯥꯒꯤ ꯈꯣꯟꯐꯝ ꯑꯗꯨ ꯇꯥꯔꯗꯨꯅ ꯀꯕꯣꯛꯂꯩ ꯊꯣꯛꯂꯛꯏ꯫ ꯃꯃꯤꯠꯅꯁꯨ ꯎꯔꯦ ꯃꯍꯥꯛꯁꯨ꯫ "ꯂꯩꯐꯝ ꯏꯔꯩ ꯂꯩꯇꯕꯒꯨꯝ ꯇꯥꯏꯕꯪꯒꯤ ꯌꯨꯝꯗ ꯅꯪꯁꯨ ꯆꯪꯂꯛꯏꯕ꯭ꯔꯥ? ꯐꯔꯤꯕ꯭ꯔꯥ ꯐꯠꯇ꯭ꯔꯤꯕ꯭ꯔꯥ ꯋꯥꯈꯜ ꯇꯥꯗ꯭ꯔꯦ ꯑꯩꯍꯥꯛꯇꯤ꯫" ꯊꯥꯗꯣꯏꯅ, "ꯏꯃꯥ, ꯑꯩ ꯆꯩ ꯂꯧꯔꯨꯒꯦ, ꯇꯥꯟꯊꯣꯛꯈꯤꯁꯤ ꯑꯃꯨꯛꯇ꯫" ꯊꯥꯗꯣꯏꯗꯣ ꯆꯩ ꯃꯆꯥ ꯑꯃ ꯂꯧꯕ ꯆꯠꯈ꯭ꯔꯤ꯫ ꯏꯃꯨꯡꯗ ꯂꯤꯟ ꯆꯪꯕ ꯍꯥꯏꯕꯁꯤ ꯊꯣꯛꯇꯕ ꯅꯠꯇꯦ꯫ ꯑꯗꯨꯕꯨ ꯂꯤꯟ ꯍꯥꯏꯕ ꯖꯤꯕꯁꯤ ꯃꯍꯨ ꯄꯨꯕ ꯖꯤꯕ ꯑꯃ ꯑꯣꯏꯕꯅ ꯃꯔꯝ ꯑꯣꯏꯔꯒ ꯇꯥꯏꯕꯪ ꯃꯤꯑꯣꯏꯕ ꯑꯩꯈꯣꯏꯅ ꯃꯍꯥꯛꯄꯨ ꯍꯦꯛ ꯎꯔꯨꯕ ꯊꯣꯛꯄ ꯀꯥꯟꯗ ꯏꯁꯥꯗ ꯑꯀꯤꯕ ꯍꯪꯒꯣꯏꯕ ꯄꯣꯛꯏ, ꯐꯥꯎꯏ꯫ ꯑꯗꯨꯒ ꯇꯥꯡꯖ ꯂꯤꯟꯅꯁꯨ ꯇꯥꯏꯕꯪ ꯃꯤ ꯎꯕꯗ ꯑꯀꯤꯕ ꯂꯩꯇꯕ ꯅꯠꯇꯦ꯫ ꯀꯔꯤꯒꯤꯗꯃꯛ ꯂꯤꯟ ꯑꯃꯅ ꯏꯃꯨꯡꯗ ꯆꯪꯂꯛꯄ? ꯀꯔꯤ ꯀꯥꯏꯕ, ꯀꯔꯤ ꯃꯥꯡꯖꯕ ꯍꯥꯏꯕꯗꯨꯗꯤ ꯆꯪꯂꯛꯂꯤꯕ ꯂꯤꯟ ꯑꯗꯨꯒꯤ ꯂꯩꯔꯝꯂꯤꯕ ꯃꯐꯝ ꯑꯃꯁꯨꯡ ꯃꯥꯏꯑꯣꯟꯅ ꯇꯥꯛꯏ꯫ ꯃꯥꯡꯑꯣꯏꯅꯅ ꯅꯣꯡꯄꯣꯛ ꯅꯠꯇ꯭ꯔꯒ ꯑꯋꯥꯡ ꯑꯣꯟꯅ ꯂꯩꯔꯝꯂꯕꯗꯤ ꯑꯐꯕ ꯐꯜ ꯑꯣꯏꯅꯩ꯫ ꯑꯗꯨꯒ ꯈꯥ ꯑꯃꯁꯨꯡ ꯃꯅꯤꯡ ꯃꯥꯌꯣꯟꯅꯅ ꯂꯩꯔꯝꯂꯕꯗꯤ ꯐꯠꯇꯕꯅꯤ꯫ ꯀꯔꯤꯒꯨꯝꯕ ꯑꯌꯦꯠꯄ ꯈꯔ ꯂꯩꯔꯦ ꯍꯥꯏꯗꯨꯅ ꯂꯧꯅꯩ꯫ ꯉꯁꯤ ꯀꯨꯃꯥꯝ ꯌꯨꯝꯖꯥꯎꯁꯤꯗ ꯆꯪꯂꯛꯂꯤꯕ ꯂꯩꯔꯝꯂꯤꯕ ꯇꯥꯡꯖꯦꯂꯦꯜ ꯑꯁꯤꯗꯤ ꯈꯔꯝꯅꯤ, ꯃꯅꯤꯡꯅꯤ꯫ ꯃꯁꯤꯅ ꯑꯗꯨꯃꯛ ꯇꯥꯛꯂꯤ, ꯏꯃꯨꯡ ꯑꯁꯤꯗ ꯀꯔꯤꯒꯨꯝꯕ ꯑꯌꯦꯠꯄ ꯐꯠꯇꯕ ꯄꯤꯔꯤ, ꯄꯤꯔꯛꯂꯤꯕꯅꯤ ꯍꯥꯏꯕꯁꯤ꯫ ꯑꯗꯨꯕꯨ ꯑꯄꯪꯕ ꯇꯥꯏꯕꯪ ꯑꯣꯏꯕꯅ ꯃꯁꯤ ꯃꯈꯣꯏꯅꯗꯤ ꯈꯪꯂꯨꯗ꯭ꯔꯤ꯫ ꯊꯥꯗꯣꯏꯅ ꯆꯩ ꯑꯗꯨ ꯂꯧꯔꯨꯔꯤ꯫ ꯃꯃꯥꯅ ꯆꯩ ꯑꯗꯨꯕꯨ ꯄꯥꯏꯗꯨꯅ ꯂꯤꯟꯗꯨꯗ ꯆꯛ ꯆꯛ ꯊꯤꯟꯗꯨꯅ ꯆꯠꯍꯟꯈꯤꯅꯕ ꯍꯣꯠꯅꯖꯩ꯫ ꯂꯤꯟ ꯑꯗꯣ ꯄꯥꯛꯅ ꯃꯁꯤ ꯂꯦꯡꯗꯦ, ꯀꯣꯟꯁꯤꯟꯗꯨꯅ ꯑꯗꯨꯃꯛ ꯂꯩ꯫ "ꯂꯤꯟ ꯑꯁꯤ ꯆꯠꯇꯦꯅꯦ, ꯀꯔꯝꯅꯣ ꯇꯧꯔꯤꯕꯁꯤꯗꯤ?" ꯀꯕꯣꯛꯂꯩꯅ꯫ "ꯇꯥꯏꯕꯪ ꯁꯦꯝꯕ ꯃꯄꯨ, ꯃꯍꯥꯛꯀ ꯌꯥꯝꯅ ꯅꯛꯅꯕ ꯂꯥꯡꯑꯣꯟꯅꯤ, ꯇꯥꯡꯖꯤꯂꯤꯟꯅꯤ꯫ ꯀꯔꯤꯒꯨꯝꯕ ꯀꯥꯟꯗꯁꯨ ꯂꯤꯟ ꯑꯁꯤꯕꯨ ꯇꯥꯏꯕꯪ ꯁꯦꯝꯕ ꯃꯄꯨꯃꯛꯅꯤ ꯍꯥꯏꯗꯨꯅ ꯂꯥꯠꯅꯩ, ꯊꯥꯒꯣꯟꯅꯩ꯫ ꯂꯤꯟ ꯃꯥꯒꯤ ꯋꯥꯔꯤ ꯋꯥꯈꯣꯡ ꯀꯌꯥ ꯂꯩ꯫ ꯃꯗꯨꯒꯤ ꯃꯅꯨꯡꯗ ꯑꯐꯕ ꯐꯠꯇꯕ ꯀꯌꯥ ꯑꯃꯁꯨꯅꯤ꯫ ꯃꯍꯥꯛꯀꯤ ꯂꯥꯡꯑꯣꯟ ꯑꯗꯨꯒꯤ ꯃꯇꯨꯡ ꯏꯟꯅ ꯑꯐꯕ ꯐꯠꯇꯕꯁꯤ ꯈꯥꯏ꯫ ꯇꯁꯦꯡꯅ ꯏꯪꯈꯣꯜ ꯁꯥꯒꯣꯏꯅꯨꯡ ꯑꯁꯤꯕꯨ ꯀꯣꯟꯕ ꯂꯥꯏꯕꯨ ꯑꯣꯏꯔꯤꯕ꯭ꯔꯥ?" ꯃꯃꯥꯒꯤ ꯋꯥꯐꯝ ꯑꯗꯨ ꯃꯆꯥ ꯊꯥꯗꯣꯏꯅ ꯈꯦꯠ ꯂꯥꯎꯅ ꯈꯦꯠꯇꯣꯛꯏ꯫ "ꯃꯗꯨ ꯑꯣꯏꯔꯣꯏꯗ ꯏꯃꯥ꯫ ꯀꯗꯥꯏ, ꯆꯩꯗꯣ ꯑꯩꯉꯣꯟꯗ ꯄꯤꯌꯨ, ꯑꯩ ꯇꯥꯟꯒꯦ꯫" ꯃꯃꯥꯒꯤ ꯃꯈꯨꯠꯇꯒꯤ ꯆꯩ ꯑꯗꯨ ꯇꯥꯞ ꯂꯥꯎꯅ ꯃꯨꯜꯂꯤ꯫ ꯑꯗꯨꯒ ꯆꯩ ꯑꯗꯨꯅ ꯂꯤꯟ ꯑꯗꯨ ꯀꯣꯠꯇꯨꯅ ꯂꯪꯊꯣꯛꯏ꯫ "ꯇꯁ, ꯁꯤ ꯑꯣꯏꯔꯕꯗꯤ ꯐꯔꯦꯗꯅ, ꯀꯌꯥꯗ ꯃꯔꯤꯜ ꯈꯥꯔꯤꯕꯅꯣ ꯍꯥꯏꯋꯥꯅꯤ꯫" ꯃꯃꯤꯠꯇꯨꯅ ꯃꯃꯥꯗ ꯑꯃꯨꯛ ꯌꯦꯡꯅ ꯍꯥꯏꯔꯛꯏ, "ꯇꯥꯡꯖ ꯃꯥꯒꯤ ꯃꯃꯩꯁꯦ ꯏꯈꯣꯡꯁꯤꯅ ꯅꯦꯠꯂꯨꯔꯦ꯫ ꯑꯃꯨꯛꯇ ꯂꯥꯏꯖ ꯁꯦꯡꯗꯣꯛꯇ꯭ꯔꯕꯗꯤ ꯌꯥꯔꯔꯣꯏ꯫ ꯑꯩ ꯏꯀꯣꯟ ꯀꯨꯝꯂꯦ꯫" ꯀꯕꯣꯛꯂꯩꯅ, "ꯑꯣꯟꯊꯣꯛꯄꯅꯤꯗ ꯅꯪꯁꯤꯀꯣ, ꯀꯔꯝ ꯉꯥꯡꯅꯅꯤ ꯈꯪꯗ꯭ꯔꯦ꯫ ꯇꯁꯦꯡꯅ ꯏꯪꯈꯣꯜ ꯁꯥꯒꯣꯏꯅꯨꯡ ꯀꯣꯟꯕ ꯂꯥꯏꯅꯤ꯫ ꯉꯁꯤ ꯀꯕꯣꯛꯂꯩꯒꯤ ꯈꯥ ꯊꯪꯕ ꯁꯔꯨꯛꯇ ꯆꯪꯂꯛꯂꯤꯕꯁꯤ ꯃꯄꯨ ꯃꯍꯥꯛꯅ ꯏꯪꯈꯣꯜ ꯃꯅꯨꯡ ꯑꯗꯨꯗ ꯀꯔꯤꯒꯨꯝꯕ ꯐꯠꯇꯕ ꯊꯧꯗꯣꯛ ꯈꯔ ꯊꯣꯛꯂꯤ ꯅꯠꯇ꯭ꯔꯒꯅ ꯊꯣꯛꯀꯗꯧꯔꯤ ꯍꯥꯏꯕꯁꯤ ꯇꯥꯏꯕꯪ ꯑꯣꯏꯕ ꯃꯈꯣꯏꯗ ꯈꯪꯍꯜꯂꯒꯦ ꯈꯟꯗꯨꯅ ꯅꯥꯀꯣꯏꯅꯅ ꯈꯨꯗꯝ ꯆꯥꯡꯗꯝ ꯄꯤꯕꯅꯤ꯫ ꯑꯗꯨꯕꯨ ꯃꯗꯨ ꯑꯄꯪꯕ ꯃꯈꯣꯏꯅꯗꯤ ꯀꯔꯤꯁꯨ ꯈꯪꯂꯨꯗ꯭ꯔꯤ꯫ ꯀꯕꯣꯛꯂꯩ ꯃꯁꯥꯗꯣ ꯅꯤꯡꯖꯤꯡ ꯃꯥꯡꯖꯤꯡꯅꯩ꯫ ꯃꯅꯤꯡ ꯊꯣꯡꯗꯒꯤ ꯆꯪꯂꯛ ꯃꯍꯥꯛꯀꯤ ꯀꯥꯗꯨ ꯇꯝꯅ ꯆꯪ ꯐꯃꯨꯡ ꯑꯗꯨꯗ ꯐꯝꯊꯩ꯫ ꯉꯥꯏꯍꯥꯛ ꯐꯝꯃꯤ꯫ ꯋꯥꯈꯜꯁꯤꯗ ꯀꯔꯤꯒꯨꯝꯕ ꯑꯃ ꯅꯤꯡꯁꯤꯡꯂꯛꯏ꯫ ꯑꯗꯨꯉꯩ ꯃꯄꯨꯔꯣꯏꯕ ꯊꯣꯡꯒꯥꯔꯦꯜ ꯂꯩꯔꯤꯉꯩ ꯃꯇꯝꯗ ꯉꯁꯤꯒꯤ ꯑꯁꯤꯒꯨꯝꯕ ꯃꯅꯤꯡ ꯊꯪꯕꯗ ꯇꯥꯡꯖꯤꯜ ꯆꯪꯂꯛꯈꯤꯕꯗꯣ꯫ ꯂꯥꯏ ꯇꯤꯟꯕꯨ ꯆꯦꯠꯅ ꯊꯥꯖꯕ ꯃꯄꯨꯔꯣꯏꯕꯅ ꯇꯥꯡꯖꯤꯜꯂꯤꯅ ꯆꯪꯂꯛꯄꯗꯨ ꯎꯔꯒ ꯂꯥꯏ ꯃꯪꯅꯤ ꯈꯟꯅ ꯈꯨꯔꯨꯝꯖꯈꯤꯕꯗꯣ꯫ ꯊꯣꯡꯒꯥꯔꯦꯜꯅ, "ꯇꯥꯔꯤꯕ꯭ꯔꯥ? ꯃꯅꯤꯡ ꯑꯁꯤꯗ ꯆꯪꯂꯛꯂꯤꯕ ꯇꯥꯡꯖꯤꯜ ꯑꯁꯤ ꯑꯆꯝꯕ ꯂꯤꯟ ꯅꯠꯇꯦ꯫ ꯏꯪꯈꯣꯜ ꯁꯥꯒꯣꯏꯅꯨꯡ ꯑꯁꯤꯕꯨ ꯀꯣꯜꯂꯤꯕ ꯈꯣꯌꯨꯝ ꯂꯥꯏꯅꯤ꯫ ꯃꯍꯥꯛꯅ ꯃꯣꯡꯕ ꯌꯨꯝꯖꯥꯎꯅꯨꯡ ꯑꯁꯤꯗ ꯆꯪꯂꯛꯂꯤꯕꯁꯤ ꯀꯔꯤꯒꯨꯝꯕ ꯑꯃ ꯈꯪꯍꯟꯅꯤꯡꯗꯨꯅ ꯆꯪꯂꯛꯂꯤꯕꯅꯤ꯫ ꯑꯩꯅ ꯁꯨꯝ ꯈꯟꯕꯗ ꯃꯄꯨ ꯃꯍꯥꯛꯅ ꯃꯁꯦꯛꯅ ꯌꯩꯗꯨꯅ ꯇꯥꯛꯂꯤꯕ ꯁꯛꯇꯝ ꯑꯁꯤ ꯑꯐꯕ ꯃꯃꯤꯗꯤ ꯑꯣꯏꯔꯣꯏ ꯈꯜꯂꯤ꯫ ꯃꯔꯝꯗꯤ ꯃꯄꯨ ꯃꯍꯥꯛꯅ ꯇꯥꯡꯖꯤꯜ ꯂꯥꯡꯑꯣꯜ ꯆꯪꯂꯛꯂꯤꯕꯁꯤ ꯌꯨꯝ ꯑꯁꯤꯒꯤ ꯈꯥ ꯊꯪꯕ ꯃꯅꯤꯡ ꯊꯪꯕ ꯁꯔꯨꯛꯅꯤ꯫ ꯃꯅꯤꯡ ꯊꯪꯕ ꯁꯔꯨꯛꯇ ꯆꯪꯕꯁꯤ ꯐꯠꯇꯕ ꯈꯨꯗꯝ ꯆꯥꯡꯗꯝ ꯇꯥꯛꯄꯅꯤ ꯂꯧꯅꯩ꯫" ꯃꯤꯄꯥꯏ ꯆꯥꯎꯕꯤ ꯀꯕꯣꯛꯂꯩꯅ ꯈꯨꯝꯂꯛꯏ꯫ "ꯑꯗꯨꯗꯤ ꯀꯔꯝ ꯇꯧꯒꯅꯤ? ꯀꯔꯤ ꯏꯔꯥꯠ ꯊꯧꯅꯤ ꯇꯧꯗꯨꯅ ꯐꯠꯇꯕ ꯃꯍꯥꯛꯄꯨ ꯇꯥꯏꯅꯅꯤ? ꯃꯄꯨ ꯃꯍꯥꯛꯅ ꯄꯤꯅꯕꯤꯔꯤꯕ ꯈꯨꯗꯝ ꯆꯥꯡꯗꯝ ꯑꯁꯤ ꯃꯥꯡ ꯐꯗꯦ꯫ ꯊꯧꯅꯤ ꯄꯔꯩ ꯆꯦꯠꯇꯨꯅ ꯄꯨꯟꯁꯤ ꯅꯨꯡꯁꯥꯡꯅꯤ ꯍꯧꯁꯤ꯫" ꯃꯁꯤꯒꯤ ꯃꯇꯨꯡ ꯏꯟ ꯊꯣꯡꯒꯥꯔꯦꯜꯅ ꯏꯃꯨꯡꯗ ꯂꯤꯟ ꯆꯪꯂꯝꯕꯒꯤ ꯂꯥꯏ ꯑꯗꯨ ꯃꯁꯥꯃꯛꯅ ꯈꯨꯔꯨꯝꯅꯕ ꯍꯣꯠꯅꯖꯩ꯫ ꯆꯪꯒꯗꯕ ꯄꯣꯠꯆꯩ ꯆꯩꯖꯤꯡꯁꯤꯡ ꯑꯗꯨ ꯈꯨꯗꯛ ꯑꯗꯨꯗ ꯂꯥꯡꯏ꯫ ꯂꯩ ꯃꯆꯨ ꯑꯍꯨꯝ, ꯍꯩ ꯃꯅꯝ ꯅꯥꯏꯕ ꯑꯍꯨꯝ, ꯁꯪꯒꯣꯝ ꯑꯅꯧꯕ ꯈꯔ, ꯆꯥꯡꯕꯤ ꯂꯥꯇꯣꯜ ꯑꯃ, ꯆꯦꯡꯕꯤ ꯈꯨꯖꯣꯛ ꯑꯍꯨꯝ, ꯘꯤ, ꯃꯩꯔꯥ ꯇꯔꯦꯠ, ꯙꯨꯞ, ꯌꯥꯅꯝ ꯅꯄꯥꯅ ꯌꯥꯠꯄ ꯃꯥꯁꯨ ꯌꯥꯎꯅ ꯊꯧꯔꯥꯡꯂꯤ꯫ ꯃꯄꯨꯔꯣꯏꯕ ꯊꯣꯡꯒꯥꯔꯦꯜꯅ ꯌꯨꯝꯒꯤ ꯌꯥꯇ꯭ꯔꯥ ꯃꯈꯣꯡꯗ ꯆꯪꯗꯨꯅ ꯄꯣꯠꯂꯝꯁꯤꯡ ꯑꯗꯣ ꯄꯨꯁꯤꯟꯗꯨꯅ ꯊꯤꯔꯤ꯫ ꯅꯤꯡꯊꯤꯅ ꯃꯐꯝ ꯆꯥꯅ ꯊꯝꯂꯤ꯫ ꯃꯩꯔꯤ ꯑꯗꯨꯁꯨ ꯆꯨꯈꯠꯂꯤ꯫ ꯈꯨꯔꯨ ꯂꯩꯈꯥ ꯇꯥꯗꯨꯅ ꯑꯁꯨꯝꯅ ꯄꯨꯛꯅꯤꯡꯗ ꯅꯤꯖꯔꯛꯏ꯫ ꯎꯍꯩ ꯃꯤꯔꯥ ꯇꯔꯪꯕ, ꯌꯥꯡꯕꯤ ꯃꯤꯌꯦꯜ ꯑꯍꯥꯡꯕ, ꯄꯣꯡꯊꯥ ꯃꯃꯤ ꯎꯔꯨꯡꯕ, ꯁꯤꯔꯤꯛ ꯂꯨꯀ꯭ꯔꯥꯛ ꯑꯄꯤꯈꯛ, ꯃꯤꯔꯦꯜ ꯄꯣꯡꯅ ꯂꯥꯡꯑꯣꯟꯕ, ꯐꯝꯕꯥꯜ ꯌꯥꯋꯥ ꯈꯤꯛꯂꯣꯏꯅ, ꯃꯤꯠꯁꯅꯥ ꯃꯣꯡꯕ ꯍꯤꯈꯣꯡ ꯐꯔꯣꯏ, ꯇꯨꯝꯕ ꯅꯨꯡꯄꯤ ꯍꯤꯀꯣꯟꯕꯅ, ꯏꯄꯟ ꯁꯛꯂꯣꯏ ꯃꯇꯥꯏꯗ꯭ꯔꯤꯉꯩ ꯍꯜꯂꯛ ꯐꯗꯦ, ꯃꯣꯡꯄꯥꯎ ꯌꯥꯊꯪꯂꯦꯟꯒꯤ ꯅꯨꯡꯄꯤꯅꯤ꯫ ꯊꯣꯡꯒꯥꯔꯦꯜ ꯃꯁꯥꯅ ꯑꯁꯨꯝꯅ ꯊꯧꯅꯤꯖꯔꯒ ꯆꯥꯡꯕꯤ ꯂꯥꯇꯣꯟꯗ ꯌꯥꯎꯔꯤꯕ ꯄꯣꯠꯂꯝꯁꯤꯡ ꯑꯗꯣ ꯆꯦꯠꯅ ꯌꯣꯝꯁꯤꯟ, ꯄꯥꯌꯥ ꯃꯥꯅ ꯆꯦꯞꯁꯤꯂꯣꯟ ꯇꯣꯔꯕꯥꯟ ꯇꯝꯅꯕ ꯄꯨ ꯏꯔꯣꯜ ꯅꯨꯡꯗ ꯂꯪꯊꯈꯤ꯫ ꯃꯇꯧ ꯑꯗꯣ ꯀꯕꯣꯛ ꯂꯩꯅ ꯅꯤꯡꯁꯤꯡꯏ꯫ ꯃꯄꯨꯔꯣꯏꯕꯅ ꯃꯇꯝ ꯑꯗꯨꯗ ꯇꯧꯈꯤꯕꯗꯣ ꯑꯃꯨꯛꯁꯨ ꯈꯜꯂꯤ꯫ ꯁꯣꯏꯗꯅꯁꯨ ꯑꯣꯏꯔꯝꯒꯅꯤꯀꯣ, ꯉꯁꯤ ꯃꯣꯡꯕꯁꯤꯗ ꯆꯪꯂꯛꯂꯤꯕ ꯇꯥꯡꯖꯤꯂꯤꯟꯁꯤ ꯏꯪꯈꯣꯜ ꯁꯥꯒꯣꯏ ꯅꯨꯡ ꯀꯣꯟꯕ ꯂꯥꯏꯗꯣ ꯏꯄꯨꯔꯣꯏꯕꯗꯨꯅ ꯇꯧꯈꯤꯕ ꯑꯗꯨꯃꯛ ꯑꯩꯕꯨ ꯇꯧꯔꯁꯤꯔꯅꯤ? ꯃꯗꯨꯅ ꯆꯨꯝꯂꯗ꯭ꯔꯥ? ꯑꯗꯨꯉꯩ ꯃꯇꯝꯗꯨꯗ ꯇꯥꯡꯖꯤꯜ ꯑꯗꯨꯅ ꯃꯣꯡꯕ ꯌꯨꯝꯖꯥꯎ ꯅꯨꯡꯗ ꯆꯪꯂꯛꯂꯕ ꯇꯨꯡꯗ, ꯃꯗꯨꯒꯤ ꯃꯇꯨꯡꯗ ꯃꯄꯨꯔꯣꯏꯕ ꯊꯣꯡꯒꯥꯔꯦꯜꯒꯤ ꯑꯣꯏꯔꯛꯈꯤꯕ ꯄꯨꯟꯁꯤ ꯑꯗꯣ ꯑꯃꯨꯛ ꯅꯤꯡꯁꯤꯡ꯫ ꯉꯁꯤ ꯐꯥꯎꯕ ꯋꯥꯐꯝ ꯑꯗꯣ ꯃꯍꯥꯛ ꯂꯣꯠꯈꯤ꯫ ꯃꯄꯨꯔꯣꯏꯕꯅ ꯀꯔꯝꯅ ꯈꯪꯉꯨ ꯊꯛꯇ ꯄꯨꯟꯁꯤ ꯄꯤꯈꯝꯅꯈꯤꯕ ꯃꯆꯥꯅꯨꯄꯤ ꯊꯥꯗꯣꯏꯒꯤ ꯃꯐꯝꯗ ꯐꯥꯎꯕ ꯈꯪꯍꯜꯂꯨꯗꯦ꯫ ꯊꯃꯣꯏ ꯐꯤꯔꯥ ꯈꯥꯏꯅ ꯈꯥꯡꯖꯈꯤꯕꯅꯤ꯫ ꯊꯧꯗꯣꯛ ꯑꯗꯨꯕꯨ ꯉꯁꯤꯒꯤ ꯅꯨꯃꯤꯠꯁꯤꯗ ꯊꯣꯏꯅ ꯍꯦꯟꯅ ꯅꯤꯡꯁꯤꯡꯍꯜꯂꯤ꯫ ꯌꯥꯇ꯭ꯔꯥ ꯃꯥꯡꯗ ꯂꯥꯏ ꯃꯥꯕꯨ ꯈꯨꯔꯨꯝ, ꯃꯗꯨꯒꯤ ꯇꯨꯡꯗ ꯏꯄꯨꯔꯣꯏꯕꯒꯤ ꯃꯐꯝꯗ ꯑꯣꯏꯔꯛꯈꯤꯕ ꯄꯨꯟꯁꯤ, ꯈꯥꯉꯨ ꯊꯛꯇ ꯄꯨꯟꯁꯤ ꯇꯦꯟꯈꯤꯕ꯫ ꯋꯥꯈꯜꯁꯤꯅ ꯆꯤꯡꯅꯔꯤ꯫ ꯑꯩꯅ ꯊꯧꯔꯝ ꯑꯗꯨꯕꯨ ꯑꯃꯨꯛ ꯄꯥꯡꯂꯨꯔꯒ ꯀꯅꯥꯅ ꯈꯪꯒꯅꯤꯒꯦ ꯀꯔꯤ ꯊꯣꯛꯂꯛꯄ? ꯑꯩ ꯑꯗꯨꯝꯅ ꯇꯧꯔꯔꯣꯏꯒꯦ꯫ ꯑꯩꯒꯤ ꯋꯥꯈꯜꯅ ꯍꯦꯟꯅ ꯈꯟꯖꯤꯜꯂꯕ ꯃꯥꯜꯂꯤ꯫ ꯐꯃꯨꯡꯗꯨꯗ ꯐꯝ ꯀꯕꯣꯛꯂꯩꯗꯣ ꯁꯨꯠ ꯁꯨꯠ ꯀꯞꯄꯤ꯫ ꯊꯥꯗꯣꯏ ꯑꯗꯣ ꯑꯃꯨꯛꯁꯨ ꯄꯥꯈꯠꯂꯤ꯫ ꯀꯔꯤꯅ ꯅꯍꯥꯟ ꯅꯣꯡꯒꯤ ꯅꯨꯃꯤꯗꯥꯡꯒꯤ ꯈꯣꯟꯖꯦꯜꯗꯨꯅ ꯃꯍꯥꯛꯅ ꯑꯍꯤꯡ ꯑꯗꯨꯗ ꯀꯥꯅꯨꯡ ꯑꯗꯨꯗ ꯇꯧꯗ꯭ꯔꯤ ꯃꯥꯕꯨ ꯈꯣꯡꯂꯨꯕꯗ ꯃꯄꯥꯟ ꯂꯥꯡꯗꯒꯤ ꯇꯥꯔꯛꯈꯤꯕ ꯈꯣꯟꯖꯦꯜ ꯑꯗꯣ ꯈꯜꯂꯤ꯫ ꯇꯧꯗ꯭ꯔꯤ ꯑꯁꯤ ꯑꯆꯝꯕ ꯅꯠꯇꯦ ꯍꯥꯏꯕꯗꯣ ꯆꯨꯝꯂꯦꯗꯅ꯫ ꯅꯨꯃꯤꯠꯇꯨꯗꯒꯤ ꯍꯧ ꯏꯁꯥ ꯑꯁꯤ ꯑꯗꯨꯝ ꯅꯤꯡꯖꯤꯡ ꯃꯥꯡꯖꯤꯡꯅꯈ꯭ꯔꯦ꯫ ꯄꯣꯠꯁꯛ ꯑꯁꯤ ꯑꯁꯨꯃꯛ ꯑꯩꯒꯤꯗ ꯊꯝꯕꯗꯤ ꯐꯠꯇꯕ ꯑꯣꯏꯔꯛꯄꯁꯨ ꯌꯥꯏ꯫ ꯑꯗꯨꯅ ꯃꯍꯟꯐꯝꯗ ꯑꯗꯨꯃꯛ ꯃꯀꯥꯏꯐꯝꯗ ꯂꯦꯡꯗꯅ ꯂꯩꯅꯕꯒꯤ ꯑꯩ ꯊꯤꯟꯗꯣꯛꯂꯨꯔꯒꯦ꯫ ꯑꯁꯨꯝꯅ ꯈꯜꯂꯤ ꯋꯥꯈꯜꯗ꯫ ꯅꯨꯃꯤꯗꯥꯡ ꯋꯥꯏ ꯃꯇꯝꯗꯨꯗ ꯆꯠꯂꯒꯦ ꯅꯤꯡꯂꯤ꯫ ꯃꯇꯝ ꯑꯗꯨ ꯌꯧꯔꯦ꯫ ꯆꯔꯩ ꯐꯤ ꯑꯅꯤꯈꯛ ꯃꯈꯨꯠꯇ ꯄꯥꯏ꯫ ꯃꯊꯥꯡ ꯅꯥꯏꯅ ꯊꯨꯞꯄꯤ꯫ ꯃꯊꯥꯡ ꯑꯗꯨꯒꯤ ꯃꯔꯛꯇ ꯇꯧꯗ꯭ꯔꯤ ꯑꯗꯨ ꯂꯣꯠꯅ ꯍꯥꯞꯆꯤꯜꯂꯤ꯫ ꯀꯅꯥꯁꯨ ꯎꯗꯅꯕꯒꯤ ꯃꯑꯣꯡꯗ ꯃꯗꯨꯕꯨ ꯄꯨ ꯃꯌꯨꯝꯗꯒꯤ ꯊꯣꯛꯂꯛꯏ꯫ ꯃꯇꯥꯒꯤ ꯃꯌꯨꯝ ꯇꯝꯅ ꯂꯥꯛꯏ꯫ ꯃꯁꯥ ꯑꯗꯨꯃꯛ ꯄꯥꯈꯠꯂꯤ꯫ ꯃꯃꯤꯠꯇꯨꯅ ꯃꯤ ꯄꯣꯡ ꯌꯦꯡꯏ꯫ ꯃꯇꯥ ꯊꯣꯏꯕꯤꯒꯤ ꯃꯌꯨꯝ ꯑꯗꯨ ꯌꯧꯔꯤ꯫ ꯃꯥꯡꯒꯣꯜ ꯑꯗꯨꯗ ꯃꯅꯝꯃ ꯇꯥꯊꯣꯠ ꯑꯗꯣ ꯐꯝꯗꯦꯡꯅ ꯂꯩꯔꯝꯃꯤ꯫ ꯑꯗꯨꯒ ꯍꯥꯏꯔꯛꯏ, "ꯊꯥꯗꯣꯏ, ꯅꯪ ꯂꯥꯛꯏꯕ꯭ꯔꯥ?" ꯐꯤꯗꯥ ꯑꯃ ꯂꯧꯊꯣꯛꯂꯨꯏ꯫ ꯑꯗꯨꯒ ꯑꯃꯨꯛ ꯍꯥꯏꯔꯤ, "ꯐꯝꯃꯨ, ꯐꯤꯗꯥꯁꯤꯗ꯫" ꯊꯥꯗꯣꯏ ꯐꯝꯊꯩ꯫ ꯃꯁꯥꯗꯨ ꯐꯨꯟꯒꯠꯂꯤ꯫ ꯑꯗꯨꯕꯨ ꯐꯥꯊꯖꯩ꯫ ꯇꯞꯅ ꯍꯥꯏꯔꯛꯏ, "ꯏꯇꯥ ꯊꯣꯏꯕꯤ ꯂꯩꯈꯤꯕ꯭ꯔꯥ?" ꯇꯥꯊꯣꯠꯅ, "ꯑꯋꯥꯡ ꯊꯪꯕꯗ ꯆꯠꯅꯤ ꯍꯥꯏꯗꯨꯅ ꯆꯠꯈꯤꯕꯅꯤ꯫ ꯉꯥꯏꯍꯥꯛꯇꯤ ꯑꯣꯏꯔꯦ, ꯂꯥꯛꯄꯁꯨ ꯃꯌꯥꯔꯦ꯫ ꯉꯥꯏꯍꯥꯛ ꯉꯥꯏꯔꯣ, ꯅꯪꯁꯨ ꯑꯗꯨꯗ ꯐꯝꯃꯒ꯫" ꯑꯗꯣ ꯑꯩꯅ ꯃꯇꯥꯒꯤꯗ ꯂꯥꯛꯄꯁꯤ ꯃꯇꯥ ꯊꯣꯏꯕꯤꯅ ꯂꯩꯔꯝꯂꯕꯗꯤ ꯃꯇꯥꯒꯤ ꯍꯦꯛꯇ ꯏꯃꯨꯡꯗ ꯆꯪꯗꯨꯅ ꯃꯍꯥꯛꯀꯤ ꯀꯥꯗ ꯐꯝꯃꯅꯤ꯫ ꯑꯗꯨꯕꯨ ꯃꯇꯥ ꯊꯣꯏꯕꯤꯅ ꯃꯌꯨꯝꯗ ꯂꯩꯔꯝꯗꯕꯁꯤꯗ ꯍꯦꯛꯇ ꯆꯪꯂꯨꯕꯗꯤ ꯉꯝꯗ꯭ꯔꯦ꯫ ꯐꯝꯂꯤꯕ ꯐꯤꯗꯥ ꯑꯗꯨꯒꯤ ꯅꯥꯀꯜꯗ ꯃꯁꯥꯅ ꯂꯣꯝꯁꯤꯟꯗꯨꯅ ꯆꯔꯩ ꯐꯤꯊꯨꯞ ꯅꯥꯏꯕ ꯑꯅꯤ ꯑꯗꯣ ꯊꯝꯃꯤ꯫ ꯃꯍꯥꯛꯅꯗꯤ ꯃꯗꯨ ꯃꯅꯥ ꯃꯅꯥ ꯎꯈꯤꯗꯅꯕ ꯍꯣꯠꯅꯖꯩ꯫ ꯇꯥꯊꯣꯠꯅ, "ꯅꯪꯕꯨ ꯄꯥꯎ ꯑꯃ ꯇꯥꯕ꯭ꯔꯥ?" ꯊꯥꯗꯣꯏꯅ, "ꯀꯔꯤ ꯄꯥꯎꯅꯣ ꯏꯅꯝꯃ?" ꯇꯥꯊꯣꯠꯅ, "ꯃꯁꯛ ꯃꯁꯥ ꯈꯪꯗꯕ ꯑꯃꯨꯕ ꯐꯤꯖꯣꯜ ꯂꯩꯇꯦꯡꯕ ꯑꯃ ꯉꯔꯥꯡꯒꯤ ꯑꯍꯤꯡꯗ ꯀꯦꯒꯦ ꯌꯥꯡꯗꯧꯗ ꯐꯥꯎꯗꯨꯅ ꯆꯠꯂꯤ ꯍꯥꯏꯅꯩ꯫ ꯂꯣꯟꯅ ꯎꯍꯧꯕ ꯃꯤ ꯌꯥꯎꯕ ꯃꯥꯜꯂꯤ꯫ ꯄꯥꯎ ꯑꯁꯤ ꯅꯍꯥꯛ ꯈꯪꯗ꯭ꯔꯤꯕ꯭ꯔꯣ?" ꯊꯥꯗꯣꯏꯅ, "ꯑꯩꯗꯤ ꯈꯪꯗꯦꯕꯣ꯫ ꯃꯤꯅ ꯑꯗꯨꯛ ꯍꯥꯏꯖꯤꯟꯕ ꯑꯣꯏꯔꯝꯒꯅꯤ꯫ ꯋꯥꯈꯜꯅ ꯃꯥꯜꯂꯨꯗꯨꯅ ꯑꯣꯏꯔꯤꯅꯤ ꯍꯥꯏꯗꯨꯅ ꯈꯟꯕ ꯑꯣꯏꯔꯝꯒꯅꯤ꯫" ꯇꯥꯊꯣꯠꯅ, "ꯍꯥ, ꯈꯪꯗ꯭ꯔꯦꯗ꯫ ꯉꯔꯥꯡ ꯑꯍꯤꯡ ꯅꯣꯡꯌꯥꯏꯁꯨ ꯌꯨꯝꯗꯣꯡ ꯌꯩꯕ ꯇꯥꯎꯕ ꯍꯨꯏꯁꯤꯡꯅ ꯍꯧꯅ ꯍꯧꯅ ꯀꯨꯏꯅ ꯈꯣꯡꯈꯤ꯫ ꯑꯩꯗꯤ ꯆꯤꯡꯅꯔꯦ, ꯄꯥꯈꯠꯂꯤꯗ꯫" ꯊꯥꯗꯣꯏꯅ, "ꯋꯥꯡꯂꯩ ꯉꯥꯎꯕ ꯀꯅꯥꯅ ꯑꯍꯤꯡ ꯌꯨꯊꯛ ꯅꯤꯡꯁꯨ ꯈꯪꯗ ꯂꯝꯖꯥꯎ ꯁꯣꯔꯣꯛ ꯌꯥꯡꯕꯤ ꯊꯛꯇ ꯀꯣꯏꯆꯠ ꯆꯠꯄꯕꯨ ꯎꯔꯒ ꯇꯥꯎꯕꯁꯤꯡꯅ ꯈꯣꯡꯕꯕꯨ ꯑꯣꯏꯔꯝꯒꯅꯤꯗ, ꯏꯅꯝꯃ꯫" ꯇꯥꯊꯣꯠꯇꯣ ꯃꯃꯤꯠ ꯑꯗꯨꯅ ꯍꯦꯛ ꯐꯤꯗꯥ ꯅꯥꯀꯜꯗ ꯊꯝꯂꯤꯕ ꯊꯥꯗꯣꯏꯅ ꯄꯨꯔꯛꯄ ꯆꯔꯩ ꯐꯅꯦꯛ ꯑꯗꯣ ꯎꯔꯨꯔꯦ꯫ ꯃꯗꯨꯕꯨ ꯌꯦꯡꯅ ꯍꯥꯏꯔꯛꯏ, "ꯑꯦ, ꯆꯔꯩ ꯐꯅꯦꯛꯂꯣ ꯅꯪꯅ ꯄꯨꯔꯛꯂꯤꯕꯗꯨꯕꯣ?" ꯋꯥꯍꯩ ꯑꯁꯤꯗ ꯊꯥꯗꯣꯏ ꯑꯗꯨ ꯄꯥꯈꯠꯆꯩ꯫ ꯃꯈꯨꯠ ꯑꯗꯨꯅ ꯆꯔꯩ ꯑꯗꯨꯕꯨ ꯄꯥꯏꯁꯤꯜꯂꯤ꯫ ꯑꯗꯨꯒ ꯃꯅꯥꯛ ꯇꯝꯅ ꯆꯪꯁꯤꯜꯂꯤ꯫ ꯍꯥꯏꯔꯛꯂꯝꯃꯤ, "ꯃꯥꯅꯦ꯫" ꯇꯥꯊꯣꯠꯅ, "ꯃꯆꯨ ꯑꯗꯣ ꯏꯪꯅ ꯐꯖꯕ ꯃꯥꯜꯂꯤ꯫ ꯀꯗꯥꯏ? ꯑꯁꯣꯝꯗ ꯄꯨꯊꯣꯔꯛꯎ, ꯑꯃꯨꯛꯇ ꯌꯦꯡꯒꯦ ꯑꯩ꯫" ꯇꯁꯦꯡꯅ ꯅꯤꯡꯁꯥ ꯊꯤꯔꯦ ꯊꯥꯗꯣꯏꯗꯣ꯫ ꯂꯣꯠꯂꯤꯕ ꯄꯣꯠꯁꯛ ꯑꯗꯨꯕꯨ ꯎꯈ꯭ꯔꯕꯗꯤ ꯍꯥꯏꯗꯨꯅ ꯄꯥꯈꯠꯂꯤ꯫ ꯃꯤꯍꯨꯜꯗꯣ ꯇꯅꯤꯛꯂꯤ꯫ ꯂꯥꯏꯌꯦꯡ ꯑꯗꯨ ꯐꯥꯏꯔꯤ꯫ ꯊꯥꯗꯣꯏ ꯈꯨꯝꯐꯝ ꯈꯪꯗ꯭ꯔꯤ꯫ ꯃꯅꯝꯃꯒꯤ ꯃꯈꯨꯠꯅ ꯂꯥꯝꯗꯨꯅ ꯑꯃꯨꯛ ꯂꯧꯈ꯭ꯔꯕꯗꯤ ꯍꯥꯏꯗꯨꯅꯁꯨ ꯈꯜꯂꯤ꯫ ꯊꯥꯗꯣꯏ ꯑꯗꯣ ꯁꯤꯡꯉꯨ ꯃꯥꯅ ꯀꯨꯕꯤꯔꯤ꯫ ꯇꯥꯟꯖꯥꯗꯨꯗ ꯃꯇꯥ ꯊꯣꯏꯕꯤ ꯑꯗꯣ ꯃꯁꯨꯃꯥꯡꯗ ꯂꯦꯞꯂꯔꯤ꯫ ꯑꯗꯨꯒ ꯍꯥꯏꯔꯛꯏ, "ꯏꯇꯥ ꯂꯥꯛꯂꯝꯂꯤꯗꯅ, ꯀꯌꯥꯝ ꯀꯨꯏꯔꯦ ꯂꯥꯛꯄꯗꯤ?" ꯊꯥꯗꯣꯏꯅ, "ꯀꯨꯏꯗ꯭ꯔꯤ꯫" ꯊꯣꯏꯕꯤꯅ, "ꯑꯩꯁꯨ ꯑꯋꯥꯡꯒꯤꯗ ꯊꯕꯛ ꯑꯃ ꯆꯠꯊꯣꯛꯎꯔꯦ꯫ ꯂꯥꯛꯑꯣ, ꯏꯃꯨꯡꯗ ꯑꯣꯏꯅ ꯆꯪꯉꯁꯤ꯫" ꯊꯥꯗꯣꯏ ꯃꯊꯃꯣꯏ ꯑꯗꯣ ꯈꯔ ꯏꯪꯊꯕꯒꯨꯝ ꯇꯧꯏ꯫ ꯃꯅꯥꯛꯇ ꯊꯝꯂꯤꯕ ꯆꯔꯩ ꯑꯗꯣ ꯆꯦꯠꯅ ꯃꯈꯨꯠꯇꯨꯅ ꯄꯥꯏ꯫ ꯑꯗꯨꯒ ꯍꯧꯒꯠ ꯏꯃꯨꯡ ꯇꯝꯅ ꯆꯪꯏ꯫ ꯇꯥꯊꯣꯠ ꯑꯗꯨꯃꯛ ꯃꯄꯥꯜꯗ ꯂꯩꯍꯧꯔꯤ꯫ ꯊꯥꯗꯣꯏ ꯊꯣꯏꯕꯤ ꯑꯅꯤꯗꯣ ꯐꯃꯨꯡꯗꯨꯗ ꯄꯨꯟꯅ ꯐꯝꯊꯩ꯫ ꯊꯣꯏꯕꯤꯅ ꯆꯔꯩ ꯐꯅꯦꯛ ꯑꯗꯨ ꯎꯔꯒ ꯍꯥꯏꯔꯛꯂꯝꯃꯤ, "ꯃꯄꯥꯜ ꯍꯛꯂꯤꯕ ꯈꯣꯏ ꯆꯔꯣꯡ ꯑꯁꯤꯗꯤ ꯏꯀꯣꯏ ꯀꯣꯏ꯫ ꯑꯣꯟꯊꯣꯛꯅ ꯐꯖꯈ꯭ꯔꯦꯗ꯫" ꯀꯔꯤꯁꯨ ꯈꯟꯕ ꯇꯧꯗꯅ ꯃꯈꯨꯠꯇꯨꯅ ꯆꯔꯩ ꯑꯗꯨ ꯂꯥꯝꯃꯤ꯫ ꯊꯥꯗꯣꯏꯅ ꯈꯨꯠꯂꯩ ꯊꯨꯅ ꯃꯇꯥꯒꯤ ꯃꯈꯨꯠꯇꯣ ꯀꯟꯊꯣꯛꯅ ꯍꯥꯏꯔꯛꯏ, "ꯏꯇꯥ, ꯆꯔꯝ ꯑꯁꯦ ꯈꯧꯒꯪꯅꯔꯦ꯫ ꯂꯥꯏꯖ ꯏꯁꯤꯡ ꯑꯏꯪꯕ ꯈꯖꯤꯛꯇ ꯊꯛꯀꯦ꯫ ꯑꯃꯨꯛꯇ ꯄꯨꯊꯣꯛꯄꯤꯔꯛꯎ꯫" ꯊꯣꯏꯕꯤꯅ ꯍꯥꯏꯔꯛꯏ, "ꯆꯥꯛꯈꯨꯝꯗ ꯑꯗꯨꯃꯛ ꯆꯪꯂꯒ ꯍꯦꯛꯇ ꯊꯛꯎꯁꯣ꯫ ꯀꯗꯥꯏ, ꯆꯔꯩꯗꯣ ꯑꯃꯨꯛꯇ ꯈꯨꯠꯁꯤꯟꯅꯔꯛꯎ꯫ ꯑꯣꯟꯊꯣꯛꯅꯁꯨ ꯃꯆꯨꯁꯦ ꯐꯖꯩ ꯋꯥꯅꯤ꯫" ꯊꯥꯗꯣꯏꯅ, "ꯆꯥꯛꯈꯨꯝꯗ ꯍꯦꯛꯇ ꯆꯪꯁꯤꯟꯕꯗꯣ ꯅꯨꯡꯉꯥꯏꯇ꯭ꯔꯦ, ꯑꯗꯨꯅ ꯇꯧꯕꯅꯤ꯫ ꯁꯦ, ꯑꯃꯨꯛꯇ ꯂꯥꯏꯖ ꯏꯁꯤꯡ ꯂꯧꯕꯤꯔꯨꯆꯣ꯫" ꯊꯣꯏꯕꯤ ꯍꯧꯒꯠꯇꯨꯅ ꯆꯪꯈ꯭ꯔꯦ꯫ ꯃꯇꯥꯡ ꯇꯥꯟꯖꯥ ꯈꯖꯤꯛ ꯐꯪꯂꯤꯕꯗꯣ ꯃꯥꯡꯍꯟꯅꯤꯡꯗ꯭ꯔꯤ꯫ ꯈꯣꯡꯂꯩ ꯊꯨꯅ ꯊꯧꯔꯥꯡꯏ꯫ ꯆꯔꯩ ꯃꯔꯛꯇ ꯌꯦꯠꯂꯤꯕ ꯇꯧꯗ꯭ꯔꯤꯗꯣ ꯃꯈꯨꯠꯇꯨꯅ ꯄꯨꯊꯣꯛꯏ꯫ ꯃꯗꯨꯕꯨ ꯃꯈꯨꯠꯅ ꯄꯥꯏ ꯍꯧꯒꯠꯂꯤ꯫ ꯂꯨꯕꯥꯛ ꯑꯗꯨ ꯍꯥꯡꯗꯣꯛꯏ꯫ ꯑꯗꯨꯒ ꯇꯧꯗ꯭ꯔꯤꯗꯣ ꯍꯥꯟꯅꯒꯤ ꯃꯐꯝ ꯑꯗꯨꯗ ꯆꯞ ꯆꯥꯅ ꯍꯥꯞꯆꯤꯟꯈ꯭ꯔꯦ꯫ ꯂꯨꯕꯥꯛ ꯑꯗꯨ ꯊꯨꯅ ꯈꯨꯝꯖꯤꯜꯂꯤ꯫ ꯑꯗꯨꯒ ꯐꯃꯨꯡ ꯑꯗꯨꯗ ꯑꯃꯨꯛ ꯐꯝꯊꯩ꯫ ꯊꯥꯗꯣꯏ ꯋꯥꯈꯜ ꯑꯗꯣ ꯈꯪꯌꯥꯡ ꯌꯥꯡꯏ꯫ ꯄꯥꯈꯠꯂꯝꯕ ꯄꯨꯝꯕꯗꯣ ꯐꯈꯤꯕꯒꯨꯝ ꯇꯧꯔꯤ꯫ ꯃꯝꯁꯤꯜꯂꯛꯄ ꯃꯇꯝꯅꯤ꯫ ꯃꯥꯏꯕ ꯁꯥꯕ ꯄꯤꯕꯥꯗꯣ ꯊꯪꯅꯕ ꯈꯨꯜ ꯑꯗꯨꯗ ꯂꯥꯏ ꯐꯠꯇꯕ ꯇꯥꯏꯅꯔꯨꯔꯒ ꯃꯌꯨꯝꯗ ꯍꯜꯂꯛꯏ꯫ ꯑꯁꯝꯕ ꯂꯝꯕꯤ ꯑꯃ ꯑꯣꯏꯅ ꯂꯝꯍꯥꯡ ꯑꯣꯏꯖꯔꯕꯁꯨ ꯃꯤꯌꯥꯝꯅ ꯃꯣꯏꯔꯥꯡꯊꯦꯝ ꯂꯩꯔꯛ ꯑꯁꯤ ꯐꯥꯎ ꯐꯥꯎꯗꯨꯅ ꯆꯠꯅꯩ꯫ ꯄꯤꯕꯥꯁꯨ ꯐꯥꯎꯗꯨꯅ ꯂꯥꯛꯏ꯫ ꯃꯁꯥꯗ ꯃꯍꯩ ꯃꯁꯤꯡ ꯂꯣꯏꯅꯈꯤꯕꯅ ꯂꯥꯏ ꯇꯤꯟ ꯁꯥꯔꯣꯏꯗꯤ ꯃꯁꯥꯗꯨꯗ ꯀꯔꯤꯁꯨ ꯑꯀꯤꯕ ꯐꯥꯎꯔꯨꯗꯦ꯫ ꯍꯥꯟꯅꯒꯨꯝ ꯋꯥꯈꯜ ꯑꯗꯨꯗ ꯀꯔꯤꯁꯨ ꯈꯟꯗ ꯂꯥꯛꯄꯅ ꯂꯝꯖꯥꯎ ꯂꯝꯍꯥꯡ ꯑꯗꯨ ꯌꯧꯔꯦ꯫ ꯇꯥꯏꯕꯪ ꯀꯅꯥ ꯑꯃꯁꯨ ꯃꯐꯝ ꯑꯗꯨꯗ ꯆꯠꯄ ꯎꯗꯦ꯫ ꯃꯊꯟꯗꯅꯤ ꯆꯠꯂꯤꯕꯗꯨ꯫ ꯂꯥꯏ ꯇꯤꯟ ꯀꯤꯗꯦ ꯍꯥꯏꯖꯔꯕꯁꯨ ꯑꯃꯨꯛ ꯑꯃꯨꯛꯁꯨ ꯃꯃꯤꯠ ꯑꯗꯨꯅ ꯆꯤꯡꯈꯣꯡꯗ, ꯍꯥꯕꯨꯡꯗ, ꯎꯈꯣꯡꯗ, ꯂꯝꯖꯥꯎꯗ ꯐꯂꯞ ꯐꯂꯞꯇꯤ ꯃꯌꯦꯡꯂꯤ꯫ ꯃꯈꯣꯡ ꯑꯗꯨ ꯊꯥꯡ ꯑꯁꯨꯝ ꯂꯥꯛꯏ꯫ ꯂꯝꯖꯥꯎꯗꯨꯒꯤ ꯂꯣꯏꯔꯝꯗꯥꯏ ꯁꯔꯨꯛ ꯌꯥꯡꯕꯤ ꯃꯃꯥꯡꯗꯨꯗ ꯑꯃꯨꯕ ꯁꯛꯇꯝ ꯑꯃꯅ ꯌꯥꯡꯅ ꯆꯠꯂꯤꯕꯗꯣ ꯄꯤꯕꯥ ꯃꯃꯤꯠꯇꯨꯅ ꯎꯔꯤ꯫ ꯋꯥꯈꯜꯗ ꯑꯁꯨꯝꯅ ꯈꯜꯂꯤ, "ꯃꯤꯁꯨ ꯆꯠꯅꯔꯤꯕꯁꯤꯕꯨ ꯐꯅ ꯑꯗꯨꯝ ꯇꯥꯟ ꯆꯥꯔꯤ꯫ ꯃꯇꯨꯡ ꯏꯜꯂꯒ ꯑꯩꯁꯨ ꯌꯨꯝ ꯐꯥꯎꯕ ꯆꯠꯂꯒꯦ꯫" ꯋꯥꯈꯜꯗ ꯑꯁꯤ ꯈꯟ ꯈꯔ ꯑꯍꯥꯡꯕ ꯊꯝꯂꯒ ꯃꯇꯨꯡ ꯑꯣꯏꯔꯞ ꯑꯃꯨꯕꯗꯨꯒꯤ ꯃꯇꯨꯡꯗ ꯄꯔꯤ ꯑꯗꯣ ꯏꯟꯅꯗꯨꯅ ꯆꯠꯂꯤ꯫ ꯆꯠꯅ ꯆꯠꯅ ꯃꯃꯥꯡꯗ ꯎꯔꯤꯕ ꯑꯃꯨꯕꯗꯨꯒꯤ ꯁꯛꯇꯝ ꯑꯗꯨꯕꯨ ꯃꯨꯟꯅ ꯌꯦꯡꯂꯨꯏ꯫ ꯑꯃꯝꯕ ꯃꯔꯛ ꯑꯗꯨꯗ ꯃꯃꯤꯠꯇꯨꯅ ꯎꯔꯤꯕ ꯁꯛꯇꯝꯗꯣ ꯈꯖꯤꯛ ꯈꯖꯤꯛ ꯃꯌꯦꯛ ꯁꯦꯡꯂꯛꯄꯒꯨꯝ ꯇꯧꯔꯤ꯫ "ꯏ! ꯃꯛꯂꯥꯛ ꯑꯁꯤ ꯑꯣꯟꯊꯣꯛꯅ ꯁꯥꯡꯈ꯭ꯔꯦꯗ꯫ ꯑꯁꯨꯛ ꯁꯥꯡꯈ꯭ꯔꯕ ꯃꯛꯂꯥꯛ ꯑꯁꯤꯅ ꯒꯝ ꯒꯝ ꯊꯥꯡꯗꯨꯅ ꯆꯠꯄꯅꯤ꯫ ꯄꯤꯕꯥ ꯑꯩꯗꯤ ꯃꯇꯨꯡꯗ ꯏꯟꯅꯕ ꯋꯥꯔꯦꯗ꯫ ꯏ! ꯃꯛꯂꯥꯛ ꯑꯁꯤ ꯑꯣꯟꯊꯣꯛꯅ ꯁꯥꯡꯈ꯭ꯔꯦꯗ꯫ ꯑꯁꯨꯛ ꯁꯥꯡꯈ꯭ꯔꯕ ꯃꯛꯂꯥꯛꯁꯤꯅ ꯒꯝ ꯒꯝ ꯊꯥꯡꯗꯨꯅ ꯆꯠꯄꯗꯤ ꯄꯤꯕꯥ ꯑꯩꯗꯤ ꯃꯇꯨꯡꯗ ꯏꯟꯅꯕ ꯋꯥꯔꯦꯗ꯫ ꯀꯦꯒꯦ ꯃꯁꯥ ꯀꯅꯥꯕꯨ ꯑꯣꯏꯔꯤꯕꯅꯣ? ꯑꯣꯟꯊꯣꯛꯅꯁꯨ ꯋꯥꯡ ꯆꯥꯎꯈ꯭ꯔꯦꯗ꯫ ꯃꯥꯏꯕ ꯄꯤꯕ ꯈꯣꯡꯂꯩ ꯊꯨꯏ, ꯈꯣꯡꯊꯥꯡ ꯌꯥꯡꯈꯠꯂꯤ꯫ ꯃꯃꯥꯡꯗ ꯆꯠꯂꯤꯕ ꯅꯤꯄꯥꯗꯨ ꯀꯅꯥꯅꯣ ꯍꯥꯏꯕ ꯈꯪꯅꯤꯡꯂꯛꯂꯤ꯫ ꯅꯤꯄꯥ ꯃꯆꯥ ꯃꯇꯧꯒꯨꯝ ꯑꯃꯨꯛꯁꯨ ꯃꯈꯣꯜ ꯑꯗꯣ ꯑꯍꯝ ꯍꯥꯏꯗꯨꯅ ꯈꯧꯗꯦꯝꯃꯤ꯫ ꯑꯗꯨꯒ ꯃꯈꯣꯜ ꯑꯗꯣ ꯀꯜꯂꯞ ꯅꯤꯄꯥ ꯑꯗꯨꯕꯨ ꯇꯥꯅꯕ ꯍꯥꯏꯗꯨꯅ ꯀꯧꯔꯛꯏ꯫ ꯃꯥꯡꯗ ꯆꯠꯄꯤꯔꯤꯕ ꯇꯝꯕꯧ, ꯈꯣꯡꯂꯩ ꯑꯗꯨꯛ ꯊꯨꯅ ꯀꯝꯖꯥꯎ ꯍꯨꯟꯕꯗꯤ ꯀꯔꯤ ꯅꯨꯡꯅꯣ? ꯈꯣꯡꯍꯧ ꯈꯖꯤꯛ ꯇꯞꯊꯕꯤꯈꯣ꯫ ꯈꯣꯡꯂꯩ ꯄꯨꯟꯃꯤꯟꯅꯁꯤ꯫ ꯑꯃꯨꯛꯇ ꯉꯥꯏꯕꯤꯈꯨꯋꯣ꯫ ꯊꯨꯅ ꯊꯥꯡꯏ꯫ ꯃꯍꯥꯛꯅ ꯊꯨꯔꯤꯕ ꯃꯈꯩ ꯃꯥꯡꯗ ꯆꯠꯂꯤꯕ ꯁꯛꯇꯝ ꯑꯗꯨꯁꯨ ꯊꯨꯒꯠꯂꯤ꯫ ꯉꯥꯏꯍꯥꯛꯇꯤ ꯃꯇꯨꯡ ꯏꯟꯗꯨꯅ ꯇꯥꯟꯅꯩ꯫ ꯑꯗꯨꯕꯨ ꯁꯛꯇꯝ ꯑꯗꯨ ꯑꯃꯝꯕ ꯃꯔꯛ ꯑꯗꯨꯗ ꯏꯇꯤꯟꯅꯈ꯭ꯔꯦ꯫ ꯈꯣꯌꯨꯝꯒꯨꯝꯅ ꯆꯤꯛꯃꯥꯡꯈ꯭ꯔꯦ꯫ ꯃꯤꯠꯃꯥꯡ ꯑꯗꯨꯗ ꯃꯨꯠꯈ꯭ꯔꯦ꯫ ꯎꯅ ꯎꯅ ꯂꯣꯠꯈ꯭ꯔꯦ꯫ ꯀꯗꯣꯝꯗꯅꯣ ꯈꯪꯍꯧꯗ꯭ꯔꯦ꯫ ꯅꯥꯛ ꯌꯦꯠ ꯌꯦꯡꯂꯤ꯫ ꯎꯕ ꯐꯪꯗ꯭ꯔꯦ ꯀꯅꯥꯁꯨ꯫ ꯑꯃꯨꯛꯁꯨ ꯅꯨꯡꯂꯣꯟ ꯌꯥꯏꯗꯅ ꯃꯤꯄꯥꯏꯕ ꯍꯥꯏꯕꯗꯨ ꯑꯣꯏꯔꯤ꯫ ꯄꯥꯈꯠꯄꯁꯨ ꯑꯃ ꯐꯥꯎꯖꯩ꯫ ꯑꯦ, ꯍꯧꯖꯤꯛꯇ ꯃꯥꯡ ꯑꯣꯏꯅ ꯈꯣꯡꯀꯥꯞꯂꯝꯕꯗꯣ ꯅꯤꯄꯥꯗꯨ ꯆꯤꯛꯃꯥꯡꯈ꯭ꯔꯦꯗꯅ꯫ ꯀꯗꯣꯝꯗꯕꯨ ꯍꯥꯏꯖꯤꯟꯈ꯭ꯔꯕꯅꯣ ꯈꯪꯍꯧꯗ꯭ꯔꯦꯅꯦ ꯍꯩ꯫ ꯑꯁꯣꯝꯒꯤ ꯎꯔꯛ ꯑꯁꯤꯗꯕꯨꯔꯥ? ꯃꯃꯤꯠꯇꯨꯅ ꯀꯣꯏꯅ ꯂꯩꯅ ꯃꯌꯦꯡꯏ꯫ ꯁꯛꯇꯝ ꯃꯥꯒꯤ ꯂꯤꯈꯨꯜ ꯂꯤꯕ ꯐꯪꯗ꯭ꯔꯦ꯫ ꯏꯄꯥꯛ ꯏꯌꯥꯏꯒꯤ ꯀꯣꯡꯒꯣꯟꯒꯨꯝ ꯇꯥꯈ꯭ꯔꯦ꯫ ꯃꯁꯥꯗꯨꯗ ꯆꯤꯡꯅꯕꯗꯤ ꯑꯗꯨꯃꯛ ꯐꯥꯎꯔꯤ꯫ ꯑꯃꯨꯛꯁꯨ ꯈꯜꯂꯤ, ꯇꯥꯏꯕꯪ ꯃꯤꯕꯨ ꯑꯣꯏꯔꯤꯗ꯭ꯔꯥ ꯍꯧꯖꯤꯛꯀꯤꯗꯨꯕꯨ? ꯑꯣꯏꯔꯝꯒꯅꯤ ꯊꯥꯖꯗꯦ꯫ ꯇꯥꯏꯕꯪ ꯀꯅꯥꯅꯁꯨ ꯆꯤꯛꯃꯥꯡꯕꯗꯤ ꯉꯝꯂꯣꯏ꯫ ꯊꯤꯜꯂꯤ, ꯈꯣꯡꯍꯧ ꯊꯤꯜꯂꯤ꯫ ꯁꯣꯏꯗꯅ ꯑꯣꯏꯔꯝꯒꯅꯤ꯫ ꯆꯤꯡꯅꯕꯒꯤ ꯏꯊꯛ ꯏꯔꯩꯅ ꯏꯁꯥ ꯄꯨꯝꯕꯁꯤ ꯂꯥꯡꯒꯣꯏ ꯆꯦꯜꯂꯛꯂꯤ꯫ ꯑꯃꯥꯏꯕ ꯄꯤꯕ ꯋꯥꯈꯜ ꯑꯗꯣ ꯃꯈꯥ ꯇꯥꯅ ꯈꯟꯊꯔꯨꯗꯅ ꯊꯨꯅ ꯌꯥꯡꯅ ꯃꯈꯣꯡ ꯑꯗꯨ ꯊꯥꯡꯗꯨꯅ ꯃꯌꯨꯝ ꯃꯥꯏꯀꯩ ꯄꯥꯡꯂꯛꯏ꯫ ꯑꯁꯨꯝꯅ ꯍꯤꯌꯥꯡ ꯑꯊꯧꯕ ꯃꯍꯥꯛꯅ ꯇꯥꯏꯕꯪꯗ ꯁꯥꯐꯣꯡꯕꯁꯤ ꯅꯨꯃꯤꯠ ꯅꯤꯅꯤ ꯁꯨꯖꯤꯟꯈ꯭ꯔꯦ꯫ ꯑꯍꯤꯡ ꯑꯗꯨꯅꯤ ꯈꯩꯅ ꯌꯥꯡꯀꯣꯛ ꯑꯗꯨꯁꯨ ꯃꯊꯟꯅꯇ ꯂꯣꯡꯊꯣꯔꯛꯏ꯫ ꯑꯌꯥꯡ ꯂꯩꯃ ꯃꯥꯁꯨ ꯄꯥꯐꯜ ꯌꯥꯏꯗꯒꯤ ꯁꯥꯐꯣꯡꯂꯛꯏ꯫ ꯏꯔꯩ ꯏꯆꯦꯜꯗ ꯍꯤꯅꯥꯎ ꯃꯥꯕꯨ ꯁꯥꯔꯤ꯫ ꯍꯤꯅꯥꯎꯗꯨꯒꯤ ꯈꯣꯡꯂꯝꯅ ꯏꯔꯩꯃ ꯏꯃꯥꯒꯤ ꯃꯒꯥꯏꯐꯝ ꯄꯥꯡꯂꯨꯔꯤ꯫ ꯑꯌꯥꯡ ꯂꯩꯃ ꯏꯃꯥꯗꯣ ꯑꯗꯨꯛ ꯍꯛꯅ ꯋꯥꯈꯜ ꯋꯥꯔꯤ꯫ ꯋꯥꯈꯜ ꯑꯗꯨ ꯈꯨꯝꯕꯪꯅꯔꯤ꯫ ꯀꯔꯝ ꯇꯧꯁꯤꯒꯦ ꯍꯥꯏꯅ ꯈꯜꯂꯤ꯫ ꯑꯗꯨꯕꯨ ꯄꯥꯎꯈꯨꯝꯗꯤ ꯐꯪꯕ ꯂꯩꯇ꯭ꯔꯤ꯫ ꯑꯅꯤꯔꯛ ꯁꯨꯕ ꯑꯣꯏꯅ ꯃꯇꯥ ꯏꯔꯩꯃꯗꯣ ꯎꯅꯒꯗꯕꯒꯤ ꯂꯥꯛꯏ꯫ ꯂꯣꯛꯇꯥꯛ ꯂꯩꯃ ꯂꯥꯏꯔꯦꯝꯕꯤ, ꯏꯁꯥꯏ ꯃꯄꯜ ꯏꯇꯤꯟ, ꯈꯥꯔꯝ ꯌꯦꯡꯂꯦ ꯅꯨꯡꯂꯥꯡꯂꯝ, ꯏꯔꯩ ꯎꯔꯦ ꯃꯄꯥꯈꯠ, ꯁꯤꯡꯉꯨ ꯊꯥꯡꯖꯤꯡ ꯂꯥꯏ ꯃꯔꯨ, ꯀꯦꯒꯦ ꯀꯣꯛꯄ ꯀꯥꯁꯥꯔꯦꯟ, ꯀꯔꯝꯅ ꯅꯣꯡꯗꯝꯒꯅꯤ ꯃꯤꯡꯈꯩꯕꯗ ꯑꯋꯥ ꯄꯣꯠꯂꯨꯝꯅꯔꯔꯤ꯫ ꯍꯥꯏꯐꯝ ꯇꯧꯐꯝ ꯈꯪꯗ꯭ꯔꯦ꯫ ꯃꯁꯥꯅꯧ ꯊꯃꯣꯏ ꯊꯦꯝꯖꯤꯟꯕꯤꯕ ꯉꯝꯗ꯭ꯔꯤ꯫ ꯂꯪꯗꯥꯏꯗꯨꯕꯨ ꯊꯤꯅꯕ ꯑꯌꯥꯡ ꯂꯩꯃ ꯂꯥꯏꯔꯩꯃꯗꯣ ꯉꯁꯤ ꯑꯃꯨꯛ ꯃꯇꯥ ꯃꯒꯥꯏ ꯃꯅꯥꯛ ꯇꯝꯅ ꯂꯥꯛꯏ꯫ ꯀꯧꯔꯛꯏ꯫ ꯏꯇꯥ, ꯂꯥꯏꯔꯩꯃ ꯏꯇꯥ, ꯇꯥꯏꯕꯪ ꯅꯥꯎꯌꯣꯛꯄꯤ ꯂꯥꯏꯔꯩꯃ, ꯏꯔꯩ ꯈꯨꯗꯤꯡ ꯇꯥꯏꯕꯪꯒꯤ ꯏ ꯑꯣꯏ, ꯃꯍꯨꯠ ꯃꯔꯦꯟ ꯁꯤꯜꯂꯤꯕꯤ, ꯏꯔꯩꯃ ꯂꯥꯏꯔꯩꯃ ꯏꯇꯥꯕꯨ, ꯅꯇꯥ ꯑꯌꯥꯡ ꯂꯩꯃ ꯄꯥꯟꯊꯣꯏꯕꯤ, ꯑꯩꯍꯥꯛ ꯅꯒꯥꯏꯐꯝꯗ ꯂꯥꯛꯏꯌꯦ, ꯄꯨꯛꯃꯦꯟ ꯄꯥꯎꯃꯤꯟꯅꯖꯒꯦ, ꯑꯃꯨꯛꯇꯗꯤ ꯅꯇꯥꯏ ꯃꯥꯡꯗ ꯏꯇꯤꯜꯂꯔꯣ꯫ ꯏꯔꯩꯃ ꯂꯥꯏꯔꯩꯃꯗꯣ ꯂꯨꯔꯕ ꯏꯆꯦꯜ ꯑꯌꯥꯡꯕꯤꯒꯤ ꯄꯥꯛꯂꯕ ꯏꯄꯥꯛ ꯏꯔꯣꯜ ꯅꯨꯡꯗꯒꯤ ꯃꯩꯋꯥꯏ ꯐꯥꯕ ꯃꯩꯔꯤꯒꯨꯝ ꯏꯄꯥꯛ ꯄꯣꯡ ꯑꯗꯨꯗ ꯐꯨꯛ ꯐꯥꯎꯒꯠꯂꯛꯏ꯫ ꯃꯇꯥ ꯌꯦꯡꯅ ꯁꯤꯡꯒꯣꯏꯅꯔꯛꯏ꯫ ꯁꯦꯡꯂꯧ ꯁꯛ ꯑꯍꯦꯟꯕꯤ ꯂꯥꯏꯔꯩꯃ, ꯈꯣꯏꯃꯣꯡ ꯄꯨꯛꯅꯤꯡ ꯎꯅꯕꯤꯌꯨ꯫ ꯂꯥꯏꯔꯩꯃꯅ ꯃꯤꯅꯣꯛ ꯇꯝꯂꯤꯈꯩ ꯁꯤꯡꯉꯨ ꯊꯥꯡꯖꯤꯡꯅ ꯍꯔꯥꯎꯖꯕꯨ꯫ ꯉꯁꯤꯁꯨ ꯑꯃꯨꯛ ꯍꯋꯥ ꯄꯣꯠꯂꯨꯝ ꯀꯣꯛꯂꯦꯟ ꯊꯛꯇꯕꯨ ꯋꯥꯒꯩ ꯍꯤꯃꯥꯏ ꯆꯨꯝꯂꯛꯂꯤꯕ꯭ꯔꯥ? ꯂꯥꯏꯔꯩꯃ ꯃꯥꯗꯤ ꯋꯥꯖꯩꯗꯣ ꯆꯤꯝꯕꯥꯜ ꯊꯣꯡꯒꯤ ꯌꯥꯋꯥꯗꯣ ꯍꯥꯏꯗꯣꯛꯂꯨꯔꯦ ꯀꯗꯥꯏ? ꯍꯥꯏꯗꯣꯛꯇ꯭ꯔꯦ ꯀꯔꯤ ꯑꯣꯏꯕ? ꯊꯣꯏꯅ ꯍꯦꯟꯅ ꯋꯥꯔꯦꯗꯣ, ꯃꯤꯠꯂꯨ ꯃꯤꯠꯁꯅꯥ ꯑꯅꯤꯗꯣ ꯑꯃꯨꯛꯇꯪ ꯆꯦꯠꯅ ꯎꯏꯁꯤꯟꯖ꯫ ꯃꯇꯥ ꯃꯥꯕꯨ ꯌꯦꯡ ꯄꯥꯎꯃꯦꯂꯛꯏ꯫ ꯏꯇꯥꯒꯤꯗ ꯂꯥꯛꯄꯗꯤ ꯑꯐ ꯅꯨꯡꯉꯥꯏ ꯃꯄꯥꯎꯕꯨ ꯁꯦꯛꯂꯥ ꯈꯝꯕ꯭ꯔꯥꯡ ꯑꯣꯏꯗꯦꯗꯣ꯫ ꯑꯋꯥ ꯄꯨꯠꯂꯨꯝ ꯀꯣꯛꯊꯣꯟꯅꯕꯁꯤꯕꯨ ꯃꯥꯂꯦꯝ ꯂꯩꯗ ꯊꯥꯡꯊꯒꯤ, ꯂꯩꯃꯥꯏ ꯊꯛꯇ ꯄꯨꯊꯒꯤꯅꯤ ꯈꯣꯡꯍꯧꯔꯛꯄꯅꯤꯗꯣ꯫ ꯅꯇꯥ ꯌꯥꯝꯖꯤꯡ ꯊꯤꯕꯤꯅ ꯀꯔꯝ ꯍꯥꯏꯅꯕꯨ ꯑꯃꯨꯛ ꯄꯥꯎꯍꯧꯗꯣꯛꯁꯤꯒꯦ ꯈꯪꯗ꯭ꯔꯦꯗꯣ꯫ ꯏꯔꯩꯃ ꯃꯍꯥꯛꯅ ꯁꯤꯡꯅ ꯌꯦꯡ, ꯃꯤꯀꯨꯞ ꯅꯥꯍꯨꯏ ꯃꯔꯧꯔꯨꯏ꯫ ꯄꯥꯗꯝꯂꯛꯄ ꯀꯅꯥꯒꯨꯝ ꯊꯤꯡꯂꯧ ꯄꯨꯛꯅꯤꯡ ꯎꯒꯅꯤ, ꯃꯤꯠꯌꯦꯡ ꯁꯥꯝꯈꯩꯅꯕꯅꯤꯗꯣ꯫ ꯃꯗꯨꯕꯨ ꯎꯖꯥꯝ ꯄꯥꯎꯈꯨꯝꯖꯩ꯫ ꯁꯤꯡꯌꯥ ꯇꯥꯝꯅ ꯈꯨꯅꯨꯡꯁꯤ, ꯁꯤꯡꯌꯦꯜ ꯊꯔꯤꯛ ꯈꯣꯏꯗꯥ ꯂꯩ, ꯀꯨꯆꯨ ꯉꯥꯡꯕꯤ ꯍꯌꯥꯏꯒꯨꯝ, ꯏꯇꯥꯏ ꯃꯥꯏꯊꯨꯡ ꯂꯀꯥꯗ, ꯋꯥꯡꯂꯦꯟ ꯃꯤꯀꯨꯞ ꯈꯨꯗꯤꯡ ꯑꯋꯥ ꯄꯨꯠꯂꯨꯝ ꯅꯥꯏꯔꯦꯗꯣ꯫ ꯀꯔꯝꯅꯣ ꯈꯪꯗ꯭ꯔꯦ ꯅꯇꯥꯁꯨ꯫ ꯅꯇꯥ ꯑꯩꯅ ꯆꯣꯡꯊꯣꯛꯇꯨꯅ ꯁꯥꯃ ꯃꯇꯦꯡꯁꯨ ꯄꯥꯡꯍꯟꯗꯦ꯫ ꯂꯥꯏꯕꯛ ꯊꯤꯗꯀꯣ ꯂꯥꯏꯔꯦꯝꯕꯤ ꯑꯩꯁꯨ꯫ ꯌꯦꯡꯉꯨ ꯏꯇꯥꯔꯣꯏ ꯈꯣꯏꯅꯧꯋꯣ꯫ ꯍꯌꯦꯡꯒꯤ ꯏꯅꯨꯡ ꯇꯩꯕꯗ ꯇꯥꯏꯕꯪꯗ ꯀꯔꯤ ꯑꯃꯨꯛ ꯊꯣꯛꯂꯛꯄ ꯌꯦꯡꯖꯅꯤꯡꯗꯦꯗꯀꯣ ꯁꯥꯔꯤꯁꯨ꯫ ꯀꯣꯆꯤ ꯊꯥꯡꯕ ꯃꯇꯥꯒꯤ ꯌꯥꯋꯥ ꯄꯥꯔꯩꯁꯤꯗ ꯑꯌꯥꯡ ꯂꯩꯃ ꯂꯥꯏꯔꯩꯃ ꯄꯥꯏꯃꯗꯨ ꯆꯤꯡꯅꯔꯤ꯫ ꯃꯃꯤꯠ ꯑꯗꯣ ꯉꯥꯎꯅꯩꯔꯤ꯫ ꯋꯥꯈꯜ ꯑꯗꯣ ꯂꯩꯇꯥꯗ꯭ꯔꯤ꯫ ꯄꯥꯈꯠ ꯆꯥꯎꯕꯤ ꯄꯥꯟꯊꯣꯏꯅꯤ, ꯃꯤꯄꯥꯏ ꯆꯥꯎꯕꯤ ꯄꯨꯛꯅꯤꯡꯅꯤ꯫ ꯌꯥꯋꯥ ꯈꯣꯟꯖꯦꯜ ꯆꯤꯡꯅꯅ ꯂꯣꯟꯗꯩ ꯃꯥꯕꯨ ꯐꯥꯏꯔꯛꯏ꯫ ꯌꯥꯋꯥ ꯃꯔꯧ ꯂꯩꯅ ꯀꯥꯡꯉꯤꯗ, ꯁꯤꯡꯉꯦ ꯂꯩꯔꯥꯡ ꯃꯔꯧ ꯆꯥꯎꯕꯤ, ꯌꯥꯡꯂꯩꯕꯨ ꯀꯔꯤ ꯅꯨꯡꯅꯣ ꯑꯗꯨꯗꯤ? ꯁꯦꯡꯂꯧ ꯁꯛ ꯅꯤꯡꯊꯤꯖꯕꯤ ꯏꯇꯥꯔꯣꯏ꯫ ꯁꯤ, ꯌꯥꯋꯥ ꯄꯥꯔꯩꯗꯣ ꯐꯤꯒꯩ ꯁꯦꯡꯅ ꯑꯃꯨꯛꯇ ꯆꯤꯡꯒꯣꯏꯅꯧꯗꯣ꯫ ꯅꯇꯥꯏ ꯊꯃꯣꯏꯗꯤ ꯂꯩꯇꯥꯗ꯭ꯔꯤ꯫ ꯄꯥꯈꯠ ꯆꯥꯎꯕꯤ ꯊꯃꯣꯏꯁꯦ ꯏꯄꯥ ꯂꯥꯡꯕꯨ ꯊꯣꯛꯀꯗꯧꯔꯦ꯫ ꯏꯔꯩꯃ ꯂꯥꯏꯔꯩꯃ ꯃꯍꯥꯛꯀꯤ ꯁꯦꯡꯂꯧ ꯁꯛꯇ ꯑꯋꯥ ꯄꯣꯠꯂꯨꯝꯅꯔꯤꯕꯗꯨ ꯎꯔꯤ ꯈꯪꯂꯤ꯫ ꯃꯍꯥꯛꯅꯁꯨ ꯃꯇꯥꯒꯤ ꯅꯨꯡꯂꯣꯟ ꯐꯥꯎꯅ ꯎꯔꯨꯔꯤ꯫ ꯃꯇꯥꯏ ꯄꯨꯛꯅꯤꯡ ꯑꯗꯨꯕꯨ ꯌꯦꯡ, ꯌꯥꯋꯥ ꯑꯗꯨꯕꯨ ꯀꯥꯡꯂꯨꯔꯒ ꯀꯔꯤ ꯑꯣꯏꯔꯛꯄ ꯃꯗꯨ ꯈꯪꯕ ꯉꯝꯖꯗꯦ꯫ ꯇꯞꯅ ꯁꯤꯡꯒꯣꯏꯅꯔꯛꯏ꯫ ꯂꯥꯏꯕꯛ ꯊꯤꯕꯤ ꯏꯇꯥꯎ, ꯁꯤꯡꯉꯨ ꯃꯥꯅ ꯀꯔꯤ ꯍꯥꯏꯗꯅ ꯅꯣꯡꯗꯝꯕꯤꯈ꯭ꯔꯕꯅꯣ ꯈꯪꯗ꯭ꯔꯦ꯫ ꯑꯋꯥ ꯄꯣꯠꯂꯨꯝꯅꯔꯦ꯫ ꯇꯥꯎꯖ ꯍꯨꯏꯒꯪꯅꯔꯦ꯫ ꯏꯅꯨꯡ ꯄꯨꯛꯅꯤꯡ ꯈꯣꯏꯔꯥꯡꯂꯤ꯫ ꯀꯔꯤꯕꯨ ꯇꯧꯔꯛꯀꯅꯤ ꯎꯅꯤꯡꯗ꯭ꯔꯦ꯫ ꯂꯩꯃꯔꯦꯜ ꯏꯃꯥ ꯁꯤꯗꯕꯤ, ꯂꯥꯏꯅꯤꯡꯊꯧ ꯄꯂꯦꯝ ꯁꯛꯄꯤꯅ ꯂꯥꯡꯉꯣ ꯂꯪꯗꯥꯏ ꯃꯃꯜ ꯑꯣꯏ꯫ ꯍꯌꯥꯡ ꯂꯩꯃ ꯄꯥꯟꯊꯣꯏꯕꯤ ꯅꯪꯕꯨ ꯂꯥꯡꯉꯣꯅ ꯃꯗꯨꯒꯤ ꯇꯥꯎꯖ ꯃꯃꯜꯅ ꯈꯥꯏꯅ ꯌꯥꯡꯀꯣꯛ ꯃꯥꯅ ꯄꯨ꯫ ꯅꯣꯡꯄꯣꯛ ꯁꯦꯂꯣꯏ ꯆꯤꯡꯗꯣꯜꯗ ꯈꯥ ꯋꯥꯡ ꯑꯣꯟꯗꯨꯅ ꯈꯞ ꯈꯞ ꯈꯞꯈꯤꯕ ꯑꯗꯨꯛ ꯂꯨꯕ ꯌꯥꯡꯀꯣꯛꯄꯨ ꯇꯥꯏꯕꯪꯗ ꯁꯤꯟꯅ ꯈꯨꯂꯥ ꯃꯥꯕꯨ ꯆꯟꯈꯤꯕꯅ ꯉꯁꯤꯗꯤ ꯑꯋꯥ ꯂꯝꯈꯩꯅꯨꯡꯒꯤ ꯂꯝꯕꯤꯗꯕꯨ ꯆꯠꯀꯗꯧꯔꯤ꯫ ꯍꯌꯦꯡ ꯏꯅꯨꯡ ꯇꯩꯔꯒ, ꯏꯅꯨꯡ ꯃꯥꯅ ꯉꯥꯜꯂꯒ, ꯈꯥꯏꯅ ꯌꯥꯡꯀꯣꯛ ꯃꯍꯥꯛ ꯊꯛ ꯊꯧꯔꯨ ꯃꯥꯕꯨ ꯊꯣꯛꯀꯗꯧꯔꯤ꯫ ꯆꯦꯛꯁꯤꯟꯅ ꯊꯝꯖꯕ ꯄꯣꯠꯁꯛꯄꯨ ꯑꯃꯨꯛ ꯌꯥꯀꯥꯏꯍꯟꯒꯗꯧꯔꯤ꯫ ꯈꯪꯗ꯭ꯔꯦ ꯏꯇꯥꯔꯣꯏ ꯑꯩꯍꯥꯛꯇꯤ꯫ ꯇꯥꯏꯕꯪꯒꯤ ꯃꯤꯍꯧ ꯆꯥꯎꯕ ꯊꯃꯣꯏꯕꯨ ꯀꯔꯝꯅ ꯄꯥꯎꯃꯤꯟꯅꯒꯅꯤ? ꯂꯥꯏꯔꯩꯃ ꯃꯍꯥꯛꯀꯤ ꯋꯥꯉꯥꯡ ꯈꯖꯤꯛꯇꯨꯗ ꯍꯌꯥꯡ ꯂꯩꯃ ꯃꯍꯥꯛꯁꯨ ꯄꯨꯝꯅꯃꯛ ꯈꯪꯂꯤ꯫ ꯅꯣꯡꯃ ꯊꯥꯡꯖꯤꯡ ꯂꯥꯏꯀꯣꯜꯗꯒꯤ ꯈꯥꯏꯅ ꯌꯥꯡꯀꯣꯛ ꯑꯗꯨꯕꯨ ꯍꯦꯃꯥꯝ ꯕꯣꯔ ꯁꯤꯡꯅ ꯂꯣꯟꯅ ꯍꯨꯔꯥꯟꯈꯤꯕꯅꯤ꯫ ꯃꯗꯨꯅ ꯃꯔꯝ ꯑꯣꯏ ꯍꯧꯖꯤꯛꯇꯤ ꯇꯥꯏꯕꯪ ꯆꯦꯡꯖꯦꯜꯁꯤꯗ ꯎꯍꯩꯗꯕ ꯎꯒꯗꯧꯔꯤ, ꯊꯣꯛꯍꯩꯗꯕ ꯊꯣꯛꯀꯗꯧꯔꯤ꯫ ꯏꯔꯩꯃ ꯂꯥꯏꯔꯩꯃ ꯃꯥꯕꯨ ꯌꯦꯡ ꯄꯥꯎꯈꯨꯝꯃꯤ꯫ ꯏꯇꯥꯔꯣꯏ, ꯉꯥꯃꯨ ꯎꯁꯤꯟꯅ ꯃꯁꯤꯒꯤ ꯎꯀꯜ ꯑꯣꯏꯕ ꯉꯝꯂꯔꯣꯏ꯫ ꯇꯥꯏꯕꯪ ꯃꯄꯨ ꯈꯨꯌꯥꯈꯥꯗ ꯁꯤꯡꯉꯦ ꯂꯩꯔꯥꯡ ꯑꯍꯦꯟꯕ ꯀꯠꯇꯨꯅꯁꯨ ꯇꯥꯏꯕꯪ ꯄꯨꯛꯅꯤꯡ ꯄꯟꯊꯤꯡꯕ ꯉꯝꯂꯔꯣꯏ꯫ ꯐꯔꯦ, ꯊꯣꯛꯅꯤꯡꯕ ꯊꯧꯗꯣꯛ ꯊꯣꯛꯂꯁꯅꯨ꯫ ꯏꯔꯥꯜ ꯌꯥꯖ ꯆꯩꯅꯥ ꯈꯨꯗꯤꯡ ꯈꯥꯡꯖꯔꯒꯦ꯫ ꯑꯗꯨꯕꯨ ꯂꯨꯔꯤꯕꯗꯤ ꯈꯥꯏꯅ ꯌꯥꯡꯀꯣꯛ ꯃꯍꯥꯛꯅ ꯁꯩꯗꯥꯡꯂꯨꯔꯤꯕ ꯌꯨꯝꯗꯣꯡ ꯑꯁꯤꯅꯤ꯫ ꯌꯨꯝꯗꯣꯡꯅꯨꯡ ꯑꯁꯤꯗ ꯂꯩꯔꯤꯕ ꯌꯥꯡꯀꯣꯛ ꯑꯁꯤꯕꯨ ꯋꯥꯛꯃꯥꯕ ꯀꯅꯥꯅ ꯃꯤꯇꯥꯔꯤ, ꯃꯤꯍꯧꯔꯤ? ꯃꯥꯕꯨ ꯍꯨꯅꯕ ꯄꯣꯔꯝꯂꯤ꯫ ꯀꯔꯤꯁꯨ ꯈꯪꯗꯕ ꯇꯥꯏꯕꯪ ꯑꯣꯏ, ꯃꯈꯣꯏꯗꯤ ꯇꯨꯃꯤꯟꯅ ꯃꯔꯩꯔꯤ꯫ ꯑꯃꯨꯛꯁꯨ ꯃꯈꯣꯏꯒꯤ ꯈꯜꯂꯒ ꯋꯥꯗꯕ ꯉꯝꯗꯦꯗꯣ ꯑꯩꯍꯥꯛꯇꯤ꯫ ꯄꯥꯐꯜ ꯌꯦꯛꯄ ꯌꯥꯡꯀꯣꯛꯅ ꯃꯈꯣꯏꯒꯤ ꯃꯈꯨꯠ ꯍꯦꯛ ꯆꯟꯈꯤꯕꯗꯒꯤ ꯍꯧ, ꯇꯥꯏꯕꯪ ꯊꯋꯥꯏ ꯃꯈꯣꯏꯗꯤ ꯃꯤꯀꯨꯞ ꯅꯥꯎꯝ ꯈꯨꯗꯤꯡ ꯑꯋꯥ ꯍꯨꯏꯖꯣꯡꯗ ꯃꯥꯌꯣꯛꯅꯔꯤꯗꯣ꯫ ꯂꯥꯏꯔꯩꯃ ꯑꯅꯤ ꯑꯗꯣ ꯃꯊꯃꯣꯏ ꯋꯥꯖꯩ꯫